ꯃꯈꯜ ꯃꯊꯦꯜ ꯃꯅꯤꯄꯨꯔ꯫ ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔꯤ ꯆꯦꯅꯦꯜꯅ ꯃꯌꯥꯝꯕꯨ ꯏꯀꯣꯛꯅꯅ ꯈꯨꯔꯨꯝꯖꯔꯤ꯫ ꯉꯁꯤ ꯃꯃꯥꯡꯗ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯃꯥꯏꯕ ꯐꯨꯝꯈꯤꯕ ꯃꯐꯝ ꯍꯥꯏꯔꯤꯕ ꯋꯥꯔꯤ ꯑꯗꯨꯒꯤ ꯑꯅꯤꯁꯨꯕ ꯁꯔꯨꯛ ꯃꯌꯥꯝꯗ ꯈꯨꯗꯣꯜ ꯇꯝꯖꯔꯤ꯫ ꯋꯥꯔꯤ ꯑꯁꯤꯗ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯗꯨꯅ ꯇꯥꯕꯤꯔꯤꯕꯁꯤꯡꯒꯤ ꯅꯨꯡꯉꯥꯏꯅꯕꯒꯤꯗꯃꯛꯇ ꯁꯦꯝꯖꯕꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯃꯥꯏꯕ ꯐꯨꯝꯈꯤꯕ ꯃꯐꯝ ꯑꯅꯤꯁꯨꯕ ꯁꯔꯨꯛ꯫ ꯑꯁꯨꯝꯅ ꯑꯃꯥꯏꯕ ꯈꯣꯃꯩ ꯂꯩꯈꯤꯗ꯭ꯔꯕ ꯃꯇꯨꯡ, ꯑꯕꯤꯛꯅ ꯈꯣꯃꯩꯒꯤ ꯏꯃꯨꯡ ꯃꯅꯨꯡꯁꯤꯡꯗ ꯑꯃꯥꯏꯕ ꯈꯣꯃꯩꯗꯨ ꯂꯥꯏꯌꯩ ꯌꯩꯗꯨꯅ ꯁꯤꯔꯦ ꯍꯥꯏꯅ ꯄꯥꯎ ꯇꯝꯈꯤ꯫ ꯑꯁꯨꯝꯅ ꯈꯣꯃꯩꯅ ꯄꯥꯎ ꯇꯝꯕꯗꯒꯤ ꯂꯩꯀꯥꯏꯒꯤ ꯃꯤ ꯃꯊꯪ ꯃꯊꯪ ꯂꯥꯛꯅꯈꯤ, ꯑꯗꯨꯒ ꯈꯣꯃꯩꯒꯤ ꯏꯃꯨꯡ ꯃꯅꯨꯡꯁꯨ ꯂꯥꯛꯅꯈꯤ꯫ ꯃꯁꯤꯗꯒꯤ ꯑꯃꯥꯏꯕ ꯈꯣꯃꯩꯒꯤ ꯑꯔꯣꯏꯕ ꯃꯊꯧ ꯃꯉꯝ ꯄꯥꯡꯊꯣꯛꯈꯤ꯫ ꯑꯃꯥꯏꯕ ꯈꯣꯃꯩ ꯂꯩꯈꯤꯗꯕ ꯊꯥ 8 ꯁꯨꯈ꯭ꯔꯦ꯫ ꯑꯕꯤꯛ ꯑꯃꯥꯏꯕ ꯈꯣꯃꯩꯅ ꯄꯤꯔꯝꯕ ꯇꯔꯪ ꯑꯗꯨꯗ ꯌꯥꯎꯕ ꯂꯥꯏꯔꯤꯛꯁꯤꯡ ꯑꯗꯨ ꯌꯥꯝꯅ ꯀꯟꯅ ꯄꯥꯔꯤ꯫ ꯂꯥꯏꯔꯤꯛꯁꯤꯡ ꯑꯗꯨꯒꯤ ꯃꯁꯤꯡ ꯑꯁꯤ ꯄꯨꯟꯅ ꯇꯔꯦꯠꯅꯤ꯫ ꯂꯥꯏꯔꯤꯛꯁꯤꯡ ꯑꯗꯨꯒꯤ ꯃꯔꯛꯇ ꯌꯥꯝꯅ ꯁꯥꯊꯤ ꯁꯥꯊꯤꯕ ꯂꯥꯏꯔꯤꯛ ꯀꯌꯥ ꯌꯥꯎꯔꯤ꯫ ꯍꯥꯏꯔꯤꯕ ꯂꯥꯏꯔꯤꯛꯁꯤꯡ ꯑꯗꯨ ꯑꯃꯥꯏꯕ ꯑꯕꯤꯛꯅ ꯆꯤꯟꯐꯥ ꯄꯨꯅꯕ ꯍꯣꯠꯅꯔꯤ꯫ ꯍꯣꯠꯅꯕ ꯀꯟꯕ ꯑꯕꯤꯛꯅ ꯂꯥꯏꯔꯤꯛ ꯑꯍꯨꯝꯗꯤ ꯆꯤꯟꯐꯥ ꯄꯨꯔꯦ꯫ ꯃꯁꯤꯗꯒꯤ ꯅꯣꯡꯃ ꯑꯕꯤꯛꯅ ꯆꯥꯡꯌꯦꯡ ꯑꯃ ꯇꯧꯈꯤ꯫ ꯃꯇꯝꯗꯨ ꯑꯍꯤꯡ ꯇꯥꯡꯖꯧ ꯊꯦꯡꯂꯕ, ꯃꯤꯆꯦꯛ ꯃꯤꯔꯥꯎꯈꯣꯜ ꯇꯥꯗ꯭ꯔꯕ ꯃꯇꯝꯅꯤ꯫ ꯑꯃꯥꯏꯕ ꯑꯕꯤꯛꯅ ꯂꯩꯕꯥꯛꯅ ꯁꯥꯕ ꯃꯤꯒꯤ ꯃꯨꯔꯇꯤ ꯑꯅꯤ ꯄꯥꯏꯗꯨꯅ ꯇꯨꯔꯦꯜ ꯃꯄꯥꯟ ꯇꯝꯅ ꯂꯥꯛꯏ꯫ ꯃꯇꯝꯗꯨ ꯅꯣꯡ ꯃꯪꯕꯅꯤꯅ ꯊꯥꯕꯜꯒꯤ ꯃꯉꯥꯜꯗꯨ ꯌꯥꯝꯅ ꯀꯟꯅ ꯉꯥꯟꯗꯦ, ꯑꯗꯨꯒ ꯑꯃꯨꯛ ꯑꯃꯨꯛꯄꯨꯗꯤ ꯈꯪꯉꯥꯟ ꯈꯪꯉꯥꯟ ꯉꯥꯜꯂꯛꯏ꯫ ꯑꯁꯨꯝꯅ ꯑꯃꯥꯏꯕ ꯑꯕꯤꯛ ꯇꯨꯔꯦꯜ ꯃꯄꯥꯟ ꯌꯧꯔꯛꯇꯨꯅ ꯃꯤꯔꯛ ꯅꯥꯔꯛ ꯌꯦꯡꯉꯒ ꯃꯆꯤꯟꯗ ꯂꯥꯏꯁꯣꯟ ꯇꯤꯟꯁꯣꯟ ꯀꯌꯥ ꯇꯧꯕ ꯍꯧꯔꯛꯏ꯫ ꯑꯕꯤꯛꯅ ꯑꯃꯨꯕ ꯃꯆꯨꯒꯤ ꯔꯨꯃꯥꯜꯒꯨꯝꯕ ꯑꯃ ꯂꯧꯊꯣꯔꯛꯏ, ꯑꯗꯨꯒ ꯔꯨꯃꯥꯜ ꯑꯗꯨ ꯂꯩꯃꯥꯏꯗ ꯄꯥꯛꯅ ꯁꯟꯗꯣꯛꯂꯒ ꯃꯥꯅ ꯄꯨꯔꯛꯄ ꯂꯩꯕꯥꯛꯅ ꯁꯥꯕ ꯃꯨꯔꯇꯤ ꯑꯗꯨ ꯍꯤꯞꯍꯟꯗꯨꯅ ꯊꯝꯃꯤ, ꯑꯗꯨꯒ ꯃꯆꯤꯟꯗ ꯂꯥꯏꯁꯣꯟ ꯀꯌꯥ ꯁꯣꯜꯂꯛꯏ꯫ ꯃꯇꯝ ꯑꯁꯤꯗ ꯑꯃꯥꯏꯕ ꯑꯕꯤꯛꯀꯤ ꯑꯀꯣꯏꯕꯗ ꯃꯤꯅ ꯗꯪ ꯗꯪ ꯆꯦꯟꯕ, ꯕꯨꯔꯨꯞ ꯂꯥꯎꯅ ꯇꯨꯁꯤꯟꯕ, ꯁ꯭ꯔꯣ ꯁ꯭ꯔꯣ ꯆꯤꯡꯕ ꯑꯁꯤꯅꯆꯤꯡꯕ ꯈꯣꯟꯖꯦꯜ ꯀꯌꯥ ꯇꯥꯔꯛꯈꯤ꯫ ꯃꯁꯤꯗ ꯅꯠꯇꯅ ꯑꯀꯟꯕ ꯑꯁꯥꯕ ꯅꯨꯡꯁꯤꯠ ꯁꯤꯠꯄ, ꯇꯨꯔꯦꯜꯒꯤ ꯏꯁꯤꯡꯗꯨ ꯃꯤꯅ ꯏꯔꯣꯏꯕꯒꯨꯝ ꯁ꯭ꯔꯣꯛ ꯁ꯭ꯔꯣꯛ ꯂꯥꯎꯕ ꯑꯁꯤꯅꯆꯤꯡꯕ ꯈꯣꯟꯖꯦꯜ ꯀꯌꯥ ꯇꯥꯕ ꯍꯧꯔꯛꯏ꯫ ꯃꯁꯤꯗꯒꯤ ꯑꯃꯥꯏꯕ ꯑꯕꯤꯛꯅ ꯑꯃꯨꯕ ꯔꯨꯃꯥꯜꯗ ꯊꯝꯂꯤꯕ ꯂꯩꯕꯥꯛꯅ ꯁꯥꯕ ꯃꯨꯔꯇꯤ ꯑꯗꯨ ꯐꯨꯛ ꯐꯨꯛ ꯍꯧꯒꯠꯂꯛꯈꯤ꯫ ꯃꯨꯔꯇꯤ ꯑꯗꯨꯅ ꯑꯃꯥꯏꯕ ꯑꯕꯤꯛꯇ ꯍꯥꯏꯔꯛꯏ, "ꯍꯧꯖꯤꯛ ꯅꯪꯅ ꯄꯥꯝꯂꯤꯕꯁꯦ ꯀꯔꯤꯅꯣ? ꯅꯪꯅ ꯑꯩꯈꯣꯏꯕꯨ ꯊꯋꯥꯏ ꯍꯥꯞꯂꯤꯕꯁꯤ ꯀꯔꯤꯒꯤꯗꯃꯛꯇꯅꯣ? ꯑꯩꯈꯣꯏꯗꯒꯤ ꯀꯔꯤ ꯃꯇꯦꯡ ꯄꯥꯝꯕꯒꯦ?" ꯍꯥꯏꯅ ꯍꯪꯉꯛꯈꯤ꯫ ꯃꯁꯤꯗꯒꯤ ꯑꯕꯤꯛꯅ ꯍꯥꯏꯔꯛꯏ, "ꯅꯈꯣꯏ ꯑꯅꯤꯗ ꯑꯩꯅ ꯋꯥꯐꯝ ꯑꯃ ꯁꯤꯟꯅꯒꯦ꯫ ꯀꯔꯤꯒꯨꯝꯕ ꯑꯩꯅ ꯍꯥꯏꯒꯗꯧꯔꯤꯕ ꯋꯥꯐꯝ ꯑꯁꯤ ꯅꯈꯣꯏꯅ ꯇꯧꯕ ꯉꯝꯗꯕ ꯇꯥꯔꯕꯗꯤ, ꯅꯈꯣꯏꯅ ꯆꯪꯂꯤꯕ ꯂꯩꯕꯥꯛꯀꯤ ꯃꯨꯔꯇꯤ ꯑꯁꯤꯗꯒꯤ ꯑꯃꯨꯛ ꯍꯟꯅ ꯂꯧꯊꯣꯛꯂꯣꯏ꯫" ꯑꯁꯨꯝꯅ ꯍꯥꯏꯔꯛꯄꯗꯨꯗ ꯃꯨꯔꯇꯤ ꯑꯅꯤꯗꯨ ꯌꯥꯝꯅ ꯀꯤꯖꯅ ꯍꯥꯏꯔꯛꯏ, "ꯑꯗꯨꯝꯅ ꯇꯧꯕꯤꯒꯅꯨ, ꯑꯩꯈꯣꯏꯅ ꯅꯪꯅ ꯍꯥꯏꯕ ꯊꯕꯛ ꯑꯗꯣ ꯁꯣꯏꯗꯅ ꯇꯧꯖꯒꯦ꯫" ꯑꯁꯨꯝꯅ ꯃꯨꯔꯇꯤ ꯑꯅꯤꯗꯨꯅ ꯑꯕꯤꯛꯅ ꯄꯤꯔꯛꯄ ꯊꯕꯛꯁꯤꯡ ꯑꯗꯨ ꯉꯝꯒꯅꯤ ꯍꯥꯏꯅ ꯌꯥꯅꯔꯦ꯫ ꯃꯁꯤꯗꯒꯤ ꯑꯕꯤꯛꯅ ꯃꯈꯥ ꯇꯥꯔꯛꯏ, "ꯇꯥꯎ, ꯃꯨꯔꯇꯤ ꯑꯅꯤꯃꯛ, ꯅꯈꯣꯏ ꯑꯅꯤꯅ ꯑꯩꯒꯤ ꯏꯃꯥꯡꯗ ꯆꯦꯜꯂꯤꯕ ꯑꯆꯧꯕ ꯇꯨꯔꯦꯜ ꯑꯁꯦ ꯅꯨꯃꯤꯠ 3ꯅꯤ ꯐꯥꯎꯕꯒꯤ ꯃꯅꯨꯡꯗ ꯀꯪꯅꯕ ꯊꯛꯀꯗꯕꯅꯤ꯫ ꯑꯗꯨꯒ ꯏꯁꯤꯡ ꯑꯗꯨ ꯃꯥꯡꯍꯟꯕ ꯌꯥꯔꯣꯏ꯫ ꯑꯩꯅ ꯑꯣꯊꯣꯔꯛꯑꯣ ꯍꯥꯏꯕꯒ ꯍꯥꯟꯅꯒꯤ ꯏꯁꯤꯡ ꯑꯗꯨꯒ ꯆꯞ ꯃꯥꯟꯅꯅ ꯄꯨꯊꯣꯔꯛꯀꯗꯕꯅꯤ꯫ ꯑꯩꯅ ꯍꯥꯏꯔꯤꯕꯁꯦ ꯅꯕꯥꯅꯤ ꯉꯝꯂꯒꯗ꯭ꯔꯥ?" ꯑꯃꯥꯏꯕ ꯑꯕꯤꯛꯅ ꯍꯥꯏꯔꯤꯕ ꯋꯥꯐꯝ ꯑꯗꯨ ꯉꯝꯕꯗꯤ ꯉꯝꯅꯤ, ꯑꯗꯨꯕꯨ ꯃꯨꯔꯇꯤ ꯑꯅꯤꯗꯨꯅ ꯌꯥꯅꯤꯡꯂꯝꯗꯦ꯫ ꯃꯁꯤꯗꯒꯤ ꯃꯨꯔꯇꯤ ꯑꯅꯤꯗꯨꯅ ꯍꯥꯏꯔꯛꯏ, "ꯍꯥꯏ ꯑꯕꯤꯛ, ꯅꯪꯅ ꯇꯧꯒꯦ ꯈꯜꯂꯤꯕ ꯊꯕꯛ ꯑꯗꯨ ꯑꯩꯈꯣꯏꯅ ꯍꯥꯟꯅ ꯈꯪꯏ꯫ ꯅꯪꯅ ꯇꯧꯒꯗꯧꯔꯤꯕ ꯑꯗꯨ ꯅꯤꯌꯣꯝꯒꯤ ꯋꯥꯡꯃꯗꯅꯤ, ꯃꯍꯧꯁꯥꯒꯤ ꯈꯜ ꯊꯨꯒꯥꯏꯕꯅꯤ꯫ ꯀꯔꯤꯒꯨꯝꯕ ꯅꯪꯅ ꯃꯍꯧꯁꯥꯒꯤ ꯈꯜ ꯑꯁꯤ ꯊꯨꯒꯥꯏꯔꯕꯗꯤ ꯅꯪ ꯑꯐꯕ ꯑꯣꯏꯔꯣꯏ꯫ ꯃꯤꯅ ꯂꯥꯏ ꯑꯣꯟꯒꯦ ꯈꯛ ꯈꯟꯒꯅꯨ꯫" ꯑꯁꯨꯝꯅ ꯃꯨꯔꯇꯤ ꯑꯅꯤꯗꯨꯅ ꯆꯩꯔꯛꯄ ꯑꯗꯨꯗ ꯑꯕꯤꯛꯅ ꯌꯥꯝꯅ ꯁꯥꯎꯅꯤꯡꯗꯨꯅ ꯃꯥꯅ ꯍꯨꯔꯥꯟꯈꯤꯕ ꯃꯤꯒꯤ ꯑꯁꯊꯤ ꯑꯗꯨ ꯍꯥꯞꯄꯒ ꯁꯦꯝꯕ ꯆꯩ ꯑꯃ ꯂꯩ꯫ ꯆꯩ ꯑꯗꯨꯅ ꯃꯨꯔꯇꯤ ꯑꯅꯤꯗꯨꯕꯨ ꯐꯨꯊꯔꯝꯃꯤ꯫ ꯃꯨꯔꯇꯤ ꯑꯅꯤꯗꯨ ꯈꯥꯡꯕ ꯉꯝꯗ꯭ꯔꯗꯨꯅ ꯑꯃꯥꯏꯕ ꯑꯕꯤꯛꯇ ꯍꯥꯏꯔꯛꯏ, "ꯐꯔꯦ ꯐꯔꯦ ꯑꯃꯥꯏꯕ ꯑꯕꯤꯛ, ꯅꯪꯅ ꯍꯥꯏꯕ ꯈꯨꯗꯤꯡꯃꯛ ꯑꯩꯈꯣꯏ ꯇꯧꯔꯒꯦ꯫ ꯑꯗꯨꯕꯨ ꯃꯁꯤꯗ ꯊꯣꯛꯂꯛꯀꯗꯕ ꯑꯐ ꯐꯠꯇꯒꯤ ꯄꯥꯞ ꯄꯨꯝꯅꯃꯛ ꯅꯪꯅ ꯄꯨꯕ ꯑꯣꯏꯌꯨ꯫" ꯑꯁꯨꯝꯅ ꯍꯥꯏꯔꯝꯃꯒ ꯃꯨꯔꯇꯤ ꯑꯅꯤꯗꯨ ꯇꯨꯔꯦꯜ ꯑꯗꯨꯒꯤ ꯃꯅꯨꯡꯗ ꯆꯣꯡꯊꯈ꯭ꯔꯦ꯫ ꯃꯇꯝ ꯑꯁꯤꯗ ꯑꯀꯟꯕ ꯅꯣꯡꯂꯩ ꯅꯨꯡꯁꯤꯠ ꯁꯤꯠꯄ, ꯀꯞꯄ ꯂꯥꯎꯕ, ꯇꯦꯡꯊꯥ ꯅꯥꯑꯣꯏꯕꯒꯤ ꯈꯣꯟꯖꯦꯜꯅ ꯃꯥꯂꯦꯝ ꯑꯁꯤ ꯄꯨꯡꯅꯤꯜ ꯅꯤꯜꯈꯤ꯫ ꯂꯩꯀꯥꯏ ꯂꯩꯀꯥꯏꯗ ꯇꯨꯝꯗꯨꯅ ꯂꯩꯅꯔꯝꯕ ꯃꯤꯑꯣꯏ ꯀꯌꯥ ꯇꯧꯔꯤꯕ ꯁꯞꯇ ꯑꯗꯨꯗ ꯊꯣꯛꯅꯔꯛꯇꯨꯅ ꯑꯃꯒ ꯑꯃꯒ ꯋꯥ ꯇꯥꯅꯈꯤ꯫ ꯃꯁꯤꯗꯒꯤ ꯂꯩꯀꯥꯏ ꯑꯗꯨꯗ ꯂꯩꯕ ꯑꯃꯥꯏꯕꯁꯤꯡꯅ ꯇꯧꯔꯤꯕ ꯃꯇꯧ ꯑꯗꯨꯒꯤ ꯃꯔꯝꯗ ꯋꯥ ꯇꯥꯅꯔꯝꯃꯤ꯫ ꯃꯁꯤꯗ ꯑꯃꯥꯏꯕ ꯑꯃꯅ ꯍꯥꯏꯔꯛꯏ, "ꯉꯁꯤ ꯇꯧꯔꯤꯕ ꯁꯞꯇ꯭ꯔ ꯑꯁꯤꯕꯨ ꯀꯔꯤꯅꯣ? ꯃꯃꯥꯡꯉꯩꯗ ꯑꯃꯨꯛꯇ ꯊꯦꯡꯅꯔꯛꯇ꯭ꯔꯤ꯫ ꯀꯔꯤ ꯀꯔꯝꯕ ꯈꯣꯌꯨꯝ ꯂꯥꯏꯒꯤ ꯁꯈꯤꯅꯥ ꯑꯣꯏꯔꯤꯕ ꯖꯥꯠꯅꯣ?" ꯃꯁꯤꯗ ꯑꯃꯥꯏꯕ ꯑꯃꯅ ꯑꯃꯨꯛ ꯍꯥꯏꯔꯛꯏ, "ꯉꯁꯤ ꯎꯠꯂꯛꯏꯕ ꯈꯨꯗꯝ ꯑꯁꯤ ꯑꯐꯕꯒꯤ ꯈꯨꯗꯝꯗꯤ ꯑꯣꯏꯔꯔꯣꯏ꯫ ꯂꯩꯕꯥꯛ ꯑꯁꯤꯗ ꯀꯔꯤꯒꯨꯝꯕ ꯑꯃꯗꯤ ꯁꯣꯏꯗꯅ ꯊꯣꯛꯂꯔꯒꯅꯤ꯫" ꯃꯇꯝ ꯑꯁꯤꯗ ꯈꯔ ꯑꯍꯟ ꯑꯣꯏꯕ ꯑꯃꯥꯏꯕ ꯑꯃꯅ ꯍꯥꯏꯔꯛꯏ, "ꯏꯆꯥꯁꯥ ꯏꯅꯥꯎꯁꯥ, ꯉꯁꯤ ꯅꯈꯣꯏ ꯑꯩꯈꯣꯏꯅ ꯊꯦꯡꯅꯔꯤꯕ ꯈꯨꯗꯝ ꯑꯁꯦ ꯑꯔꯥꯏꯕ ꯑꯣꯏꯔꯣꯏꯗꯧꯔꯤꯕꯅꯤ꯫ ꯃꯃꯥꯡꯉꯩ ꯑꯩꯅ ꯄꯨꯡꯀꯛ ꯆꯥꯎꯔꯛꯄꯗ ꯉꯁꯤꯒꯤ ꯑꯁꯤꯒꯨꯝꯕ ꯊꯧꯗꯣꯛ ꯑꯃ ꯊꯣꯛꯈ꯭ꯔꯦ꯫ ꯑꯗꯨꯕꯨ ꯑꯃꯥꯏꯕ ꯑꯃꯥꯏꯕꯤ ꯀꯌꯥꯒ ꯂꯣꯏꯅꯅ ꯈꯣꯌꯨꯝ ꯂꯥꯏꯕꯨ ꯄꯨꯅꯦꯝꯖꯕꯗꯒꯤ ꯐꯈꯤꯕꯅꯤ꯫" ꯃꯁꯤꯗ ꯑꯃꯥꯏꯕ ꯑꯃꯅ ꯍꯥꯏꯔꯛꯏ, "ꯑꯗꯣ ꯈꯨꯔꯥ, ꯀꯔꯤ ꯀꯔꯝꯕ ꯈꯣꯌꯨꯝ ꯃꯥꯒꯤ ꯈꯨꯗꯝꯅꯣ? ꯑꯁꯨꯛ ꯁꯥꯊꯤꯕ ꯈꯨꯗꯝꯁꯤꯕꯣ? ꯀꯔꯤ ꯀꯔꯝꯕ ꯃꯇꯤꯛ ꯃꯌꯥꯏ ꯀꯟꯕ ꯈꯣꯌꯨꯝ ꯂꯥꯛꯄꯒꯤꯅꯣ?" ꯑꯃꯥꯏꯕ ꯑꯍꯟ ꯑꯗꯨꯅ ꯑꯃꯨꯛ ꯍꯥꯏꯔꯛꯏ, "ꯍꯥꯏꯒꯦ, ꯍꯥꯏꯒꯦ꯫ ꯅꯈꯣꯏ ꯑꯇꯩꯁꯨ ꯄꯨꯛꯅꯤꯡ ꯆꯪꯅ ꯇꯥꯎꯀꯣ꯫ ꯉꯁꯤꯗꯒꯤ ꯆꯍꯤ 56ꯃꯨꯛꯀꯤ ꯃꯃꯥꯡꯗ ꯀꯩꯔꯦꯟꯖꯥꯎ ꯀꯧꯕ ꯑꯐꯥꯎꯕ ꯑꯃꯥꯏꯕ ꯑꯃ ꯂꯩꯔꯝꯃꯤ꯫ ꯍꯥꯏꯔꯤꯕ ꯑꯃꯥꯏꯕ ꯑꯁꯤꯅ ꯂꯩꯀꯥꯏ ꯈꯨꯟ ꯑꯁꯤꯗ ꯂꯩꯔꯤꯕ ꯃꯤꯑꯣꯏ ꯈꯨꯗꯤꯡꯃꯛꯀꯤ ꯊꯋꯥꯏ ꯑꯁꯤꯕꯨ ꯐꯥꯖꯤꯟꯗꯨꯅ ꯊꯝꯃꯤ꯫ ꯃꯔꯝ ꯑꯁꯤꯅ ꯈꯨꯟꯖꯥ ꯄꯨꯝꯅꯃꯛ ꯇꯨꯁꯣꯟ ꯃꯥꯟꯖꯣꯟꯅꯔꯦ꯫ ꯃꯁꯤꯗꯒꯤ ꯑꯃꯥꯏꯕ ꯑꯗꯨꯅ ꯈꯨꯟꯖꯥ ꯃꯌꯥꯝꯗ ꯍꯥꯏꯔꯛꯏ, 'ꯅꯈꯣꯏꯅ ꯇꯨꯁꯣꯟ ꯃꯥꯟꯖꯣꯟꯅꯔꯤꯕꯗꯣ ꯐꯒꯦ ꯍꯥꯏꯔꯕꯗꯤ ꯑꯩꯅ ꯁꯦꯝꯂꯤꯕ ꯍꯤꯗꯥꯛ ꯑꯁꯤ ꯊꯛꯎ꯫ ꯃꯗꯨꯝ ꯇꯧꯔꯕꯗꯤ ꯁꯣꯏꯗꯅ ꯐꯒꯅꯤ꯫ ꯇꯧꯕꯇꯕꯨ ꯍꯤꯗꯥꯛ ꯑꯁꯤꯒꯤ ꯃꯃꯜꯗꯤ ꯅꯈꯣꯏꯅ ꯄꯨꯟꯁꯤꯒꯗꯕ ꯆꯍꯤ ꯃꯁꯤꯡ ꯑꯗꯨꯗꯒꯤ ꯆꯍꯤ 3 3 ꯈꯥꯏꯔꯝꯒꯗꯕꯅꯤ꯫ ꯍꯥꯏꯔꯤꯕ ꯊꯕꯛ ꯑꯁꯤ ꯉꯝꯗ꯭ꯔꯕꯗꯤ ꯅꯈꯣꯏ ꯏꯀꯨꯏ ꯀꯨꯏꯗꯅ ꯁꯤꯔꯒꯅꯤ꯫' ꯑꯁꯨꯝꯅ ꯑꯃꯥꯏꯕ ꯀꯩꯔꯦꯟꯖꯥꯎꯅ ꯍꯥꯏꯔꯛꯄꯗꯨꯗ ꯈꯨꯟꯖꯥ ꯃꯌꯥꯝꯗꯨ ꯈꯨꯗꯛꯇ ꯁꯤꯕ ꯀꯤꯅꯕꯗꯒꯤ ꯃꯥꯒꯤ ꯃꯥꯒꯤ ꯆꯍꯤꯗꯒꯤ ꯆꯍꯤ 3 3 ꯈꯥꯏꯅꯔꯝꯃꯤ꯫ ꯑꯃꯥꯏꯕ ꯀꯩꯔꯦꯟꯖꯥꯎꯅ ꯆꯍꯤ 3 ꯈꯥꯏꯕ ꯂꯥꯛꯄ ꯃꯤꯁꯤꯡ ꯑꯗꯨꯒꯤ ꯈꯨꯕꯥꯛꯀ ꯀꯩꯔꯦꯟꯖꯥꯎꯒꯤ ꯈꯨꯕꯥꯛꯀ ꯄꯥꯏꯁꯤꯟꯅꯔꯒ ꯃꯥꯅ ꯄꯥꯝꯂꯤꯕ ꯆꯍꯤ 3 ꯑꯗꯨ ꯂꯧꯈꯤ꯫ ꯑꯁꯨꯝꯅ ꯃꯊꯪ ꯃꯊꯪ ꯇꯧꯈꯤ꯫ ꯃꯁꯤꯗꯒꯤ ꯑꯃꯥꯏꯕ ꯀꯩꯔꯦꯟꯖꯥꯎꯕꯨ ꯂꯩꯀꯥꯏ ꯈꯨꯟ ꯑꯁꯤꯅ ꯍꯥꯠꯅꯅꯕ ꯇꯥꯟꯖꯥ ꯌꯦꯡꯗꯨꯅ ꯂꯥꯛꯈꯤ, ꯑꯗꯨꯕꯨ ꯁꯨꯛꯉꯝ ꯉꯝꯈꯤꯗꯦ꯫ ꯑꯃꯥꯏꯕ ꯀꯩꯔꯦꯟꯖꯥꯎꯅ ꯀꯤꯔ ꯀꯤꯔꯕ ꯊꯕꯛ ꯀꯌꯥ ꯇꯧꯔꯛꯇꯨꯅ ꯈꯨꯟꯖꯥ ꯄꯨꯝꯅꯃꯛꯄꯨ ꯑꯣꯠꯄ ꯅꯩꯕ ꯅꯣꯡꯃ ꯅꯣꯡꯃꯒꯤ ꯍꯦꯟꯖꯤꯜꯂꯛꯏ꯫ ꯃꯁꯤꯗꯒꯤ ꯑꯃꯥꯏꯕ ꯈꯣꯃꯩꯅ ꯑꯊꯥꯞꯄ ꯃꯐꯝꯗ ꯃꯥꯏꯕ ꯇꯝꯂꯨꯔꯒ ꯈꯨꯟ ꯑꯁꯤꯗ ꯍꯜꯂꯛꯏ꯫ ꯑꯃꯥꯏꯕ ꯈꯣꯃꯩꯗ ꯂꯩꯀꯥꯏ ꯈꯨꯟ ꯑꯗꯨꯅ ꯇꯥꯔꯤꯕ ꯑꯋꯥ ꯑꯅꯥ ꯄꯨꯝꯅꯃꯛ ꯇꯝꯕꯗꯒꯤ ꯑꯃꯥꯏꯕ ꯈꯣꯃꯩꯒ ꯑꯃꯥꯏꯕ ꯀꯩꯔꯦꯟꯖꯥꯎꯒ ꯌꯥꯝꯅ ꯀꯟꯅ ꯈꯠꯅꯈꯤ꯫ ꯃꯁꯤꯗ ꯀꯩꯔꯦꯟꯖꯥꯎꯅ ꯃꯥꯒꯤ ꯃꯁꯤꯡ ꯌꯥꯝꯂꯕ ꯚꯨꯠ ꯄ꯭ꯔꯦꯠ ꯀꯌꯥ ꯊꯥꯗꯣꯛꯇꯨꯅ ꯂꯩꯀꯥꯏ ꯈꯨꯟ ꯑꯗꯨꯗ ꯑꯣꯠꯄ ꯅꯩꯕ ꯇꯧꯔꯛꯏ꯫ ꯑꯃꯥꯏꯕ ꯈꯣꯃꯩꯅ ꯑꯃꯨꯛ ꯃꯥꯒꯤ ꯃꯁꯤꯡ ꯌꯥꯝꯂꯕ ꯚꯨꯠ ꯄ꯭ꯔꯦꯠ ꯀꯌꯥ ꯊꯥꯗꯣꯛꯇꯨꯅ ꯑꯀꯟꯕ ꯃꯑꯣꯡꯗ ꯂꯥꯟ ꯁꯣꯛꯅꯈꯤ꯫ ꯃꯈꯣꯏ ꯑꯅꯤꯒꯤ ꯚꯨꯠꯁꯤꯡ ꯑꯗꯨꯅ ꯈꯠꯅ ꯆꯩꯅꯕꯒꯤ ꯈꯣꯟꯖꯦꯜꯅ ꯂꯩꯀꯥꯏ ꯈꯨꯟ ꯑꯁꯤ ꯕ꯭ꯔꯖ ꯇꯥꯕꯒꯨꯝ ꯅꯤꯛꯈꯤ꯫ ꯑꯃꯥꯏꯕ ꯑꯅꯤ ꯑꯗꯨꯅ ꯊꯥꯅꯔꯤꯕ ꯚꯨꯠꯁꯤꯡ ꯑꯗꯨ ꯑꯃꯅ ꯑꯃꯗꯒꯤ ꯍꯦꯟꯅꯗꯦ꯫ ꯃꯁꯤꯗꯒꯤ ꯚꯨꯠꯁꯤꯡ ꯑꯗꯨ ꯋꯥꯔꯛꯇꯨꯅ ꯃꯊꯪ ꯃꯊꯪ ꯃꯥꯡꯅꯈ꯭ꯔꯦ꯫ ꯑꯃꯥꯏꯕ ꯑꯅꯤꯅ ꯀꯧꯔꯕꯁꯨ ꯊꯣꯛꯂꯛꯈꯤꯗ꯭ꯔꯦ꯫ ꯑꯃꯥꯏꯕ ꯑꯍꯟ ꯑꯗꯨꯅ ꯂꯤꯔꯤꯕ ꯋꯥꯔꯤ ꯑꯗꯨꯒꯤ ꯃꯔꯛ ꯊꯠꯅ ꯑꯃꯥꯏꯕ ꯑꯃꯅ ꯍꯪꯉꯛꯏ, "ꯈꯨꯔꯥ, ꯚꯨꯠ ꯑꯁꯤꯕꯨ ꯋꯥꯕ ꯅꯥꯏꯕ꯭ꯔꯣ? ꯃꯈꯣꯏꯁꯨ ꯃꯈꯣꯏꯕꯨ ꯁꯥꯟꯅꯔꯤꯕ ꯑꯃꯥꯏꯕꯁꯤꯡꯅ ꯀꯧꯕꯗ ꯂꯥꯛꯇꯕꯒꯁꯨ ꯌꯥꯎꯕ꯭ꯔꯥ?" ꯑꯃꯥꯏꯕ ꯑꯍꯟ ꯑꯗꯨꯅ ꯃꯈꯥ ꯇꯥꯔꯛꯏ, "ꯚꯨꯠꯁꯨ ꯑꯋꯥꯕ ꯈꯪꯉꯤꯃꯤꯅꯦ꯫ ꯃꯈꯣꯏꯁꯨ ꯇꯥꯏꯕꯪ ꯃꯤ ꯑꯩꯈꯣꯏꯒꯨꯝꯕꯅꯤꯅꯦ꯫ ꯃꯈꯣꯏꯅ ꯑꯍꯦꯟꯕ ꯁꯛꯇꯤ ꯈꯔ ꯄꯥꯏꯈꯤꯕꯒꯤ ꯋꯥ ꯈꯛꯇꯅꯤ꯫ ꯃꯈꯣꯏꯁꯨ ꯑꯩꯈꯣꯏꯗꯧꯅ ꯆꯥꯔꯒ ꯍꯤꯡꯂꯤꯕꯅꯤ꯫ ꯑꯗꯨꯅꯅꯤ ꯑꯩꯈꯣꯏꯅ ꯚꯨꯠ ꯄ꯭ꯔꯦꯠ ꯑꯣꯛꯅꯕ ꯃꯇꯝꯗ ꯃꯈꯣꯏꯒꯤ ꯄꯦꯟꯅꯅꯕ ꯆꯥꯛꯊꯥꯛ ꯍꯦꯛ ꯍꯦꯛ ꯊꯥꯔꯤꯕꯁꯦ꯫" ꯃꯁꯤꯗꯒꯤ ꯋꯥꯍꯪ ꯍꯪꯂꯝꯕ ꯑꯃꯥꯏꯕ ꯑꯗꯨꯅ ꯍꯥꯏꯔꯛꯏ, "ꯑꯣ, ꯈꯪꯖꯔꯅꯤ, ꯈꯪꯖꯔꯅꯤ ꯈꯨꯔꯥ, ꯋꯥꯔꯤꯗꯨ ꯃꯈꯥ ꯇꯥꯕꯤꯔꯣ꯫" ꯑꯁꯨꯝꯅ ꯋꯥꯔꯤ ꯁꯥꯟꯅꯔꯤꯉꯩ ꯂꯩꯀꯥꯏ ꯑꯗꯨꯒꯤ ꯃꯤꯑꯣꯏꯁꯤꯡ ꯑꯗꯨ ꯑꯃꯥꯏꯕ ꯈꯨꯟꯗꯤꯟꯅꯔꯤ ꯍꯥꯏꯕ ꯇꯥꯕꯗꯒꯤ ꯑꯍꯤꯡ ꯑꯗꯨꯗ ꯃꯩꯅꯝ ꯄꯥꯏꯗꯨꯅ ꯂꯥꯛꯅꯈꯤ꯫ ꯑꯗꯨꯒ ꯑꯃꯥꯏꯕꯁꯤꯡ ꯑꯗꯨꯅ ꯋꯥ ꯇꯥꯅꯕꯗꯨ ꯌꯥꯎꯈꯤ꯫ ꯑꯗꯨꯒ ꯑꯃꯥꯏꯕꯁꯤꯡ ꯑꯗꯨꯅ ꯋꯥ ꯇꯥꯅꯕ ꯑꯗꯨ ꯂꯩꯀꯥꯏ ꯈꯨꯟ ꯑꯗꯨꯒꯤ ꯑꯍꯜ ꯂꯃꯟ ꯀꯌꯥꯅ ꯇꯥꯔꯝꯃꯤ꯫ ꯃꯔꯛ ꯑꯁꯤꯗ ꯑꯕꯤꯛꯁꯨ ꯌꯥꯎꯔꯝꯃꯤ, ꯑꯗꯨꯕꯨ ꯑꯕꯤꯛꯇꯤ ꯑꯃꯥꯏꯕꯁꯤꯡꯒꯤ ꯃꯔꯛꯇ ꯌꯥꯎꯗꯦ꯫ ꯑꯃꯥꯏꯕꯁꯤꯡ ꯑꯗꯨꯅ ꯉꯥꯡꯕ ꯇꯥꯒꯗꯕꯒꯤ ꯂꯩꯔꯤꯕ ꯈꯨꯟꯖꯥꯁꯤꯡ ꯑꯗꯨꯒꯤ ꯃꯔꯛꯇ ꯐꯝꯗꯨꯅ ꯂꯩꯈꯤ꯫ ꯃꯁꯤꯗꯒꯤ ꯑꯃꯥꯏꯕ ꯑꯍꯟ ꯑꯗꯨꯅ ꯉꯁꯥꯏ ꯃꯥꯅ ꯂꯤꯈꯤꯕ ꯋꯥꯔꯤ ꯑꯗꯨꯒꯤ ꯃꯈꯥ ꯇꯥꯔꯛꯏ꯫ ꯑꯃꯥꯏꯕ ꯈꯣꯃꯩ ꯑꯃꯗꯤ ꯀꯩꯔꯦꯟꯖꯥꯎ ꯃꯈꯣꯏ ꯃꯈꯣꯏꯅ ꯀꯧꯕꯗꯁꯨ ꯚꯨꯠꯁꯤꯡ ꯑꯗꯨ ꯂꯥꯛꯇ꯭ꯔꯕꯅꯤꯅ ꯃꯈꯣꯏ ꯑꯅꯤ ꯑꯣꯏꯅ ꯀꯟꯅ ꯌꯩꯅꯔꯝꯃꯤ, ꯐꯨꯅꯔꯝꯃꯤ꯫ ꯃꯁꯤꯗꯒꯤ ꯑꯃꯥꯏꯕ ꯀꯩꯔꯦꯟꯖꯥꯎꯅ ꯈꯪꯍꯧꯗꯅ ꯃꯀꯣꯛ ꯑꯅꯤ ꯄꯥꯟꯕ ꯍꯧꯗꯣꯡ ꯑꯃꯨꯕꯤ ꯑꯃ ꯑꯣꯟꯊꯣꯔꯛꯇꯨꯅ ꯑꯃꯥꯏꯕ ꯈꯣꯃꯩꯒꯤ ꯃꯁꯥꯗ ꯆꯤꯛꯄ ꯈꯣꯠꯄ ꯇꯧꯔꯛꯏ꯫ ꯑꯗꯨꯕꯨ ꯑꯃꯥꯏꯕ ꯈꯣꯃꯩꯁꯨ ꯑꯔꯥꯏꯕ ꯑꯃꯥꯏꯕꯗꯤ ꯅꯠꯇꯦ꯫ ꯃꯍꯥꯛꯁꯨ ꯇꯟꯖꯥ ꯑꯗꯨꯗ ꯃꯣꯏꯔꯥꯡ ꯁꯥꯊꯤꯕꯤ ꯍꯥꯏꯔꯤꯕ ꯁꯥ ꯑꯗꯨ ꯑꯣꯟꯗꯨꯅ ꯌꯥꯝꯅ ꯀꯟꯅ ꯆꯤꯛꯅꯈꯤ꯫ ꯃꯁꯤꯗꯒꯤ ꯃꯈꯣꯏ ꯑꯅꯤꯅ ꯇꯧꯔꯤꯕꯗꯨ ꯂꯥꯏꯅꯤꯡꯊꯧ ꯈꯝꯂꯥꯡꯕꯅ ꯎꯕꯗꯒꯤ ꯈꯥꯝꯗꯣꯛꯈꯤ꯫ ꯂꯥꯏꯅꯤꯡꯊꯧ ꯈꯝꯂꯥꯡꯕ ꯃꯁꯥꯅ ꯁꯥꯏꯑꯣꯟ ꯇꯧꯕ ꯑꯍꯟ ꯑꯃ ꯂꯥꯛꯇꯨꯅ ꯅꯈꯣꯏ ꯑꯅꯤ ꯆꯥꯏꯅꯕ ꯂꯦꯞꯄꯨ, ꯅꯠꯇ꯭ꯔꯕꯗꯤ ꯅꯈ꯭ꯋꯥꯡ ꯅꯈ꯭ꯋꯥꯡꯗ ꯊꯧꯗꯨ ꯅꯨꯡꯖꯥꯎ ꯑꯃꯃꯝ ꯀꯤꯔꯒ ꯂꯣꯛꯇꯥꯛ ꯃꯌꯥꯏꯗ ꯊꯥꯗꯒꯅꯤ, ꯑꯃꯨꯛ ꯍꯟꯅ ꯂꯧꯈꯠꯂꯣꯏ꯫" ꯑꯁꯨꯝꯅ ꯍꯥꯏꯔꯛꯄꯗꯨꯗ ꯃꯈꯣꯏ ꯑꯅꯤ ꯑꯗꯣ ꯍꯥꯟꯅꯒꯤ ꯐꯤꯕꯝꯗ ꯍꯟꯖꯤꯟꯅꯅꯕ ꯍꯣꯠꯅꯩ꯫ ꯑꯃꯥꯏꯕ ꯈꯣꯃꯩꯗꯤ ꯍꯥꯟꯅꯒꯤ ꯅꯃꯨ ꯇꯥꯏꯕꯪ ꯃꯤꯒꯤ ꯄꯨꯟꯁꯤꯗ ꯍꯟꯖꯤꯟꯈ꯭ꯔꯦ꯫ ꯑꯗꯨꯕꯨ ꯑꯃꯥꯏꯕ ꯀꯩꯔꯦꯟꯖꯥꯎꯗꯤ ꯍꯟꯖꯤꯟꯕ ꯉꯝꯗ꯭ꯔꯦ꯫ ꯃꯁꯤꯗꯒꯤ ꯀꯩꯔꯦꯟꯖꯥꯎꯅ ꯃꯐꯝ ꯑꯗꯨ ꯊꯥꯗꯣꯛꯂꯝꯂꯒ ꯆꯦꯟꯈꯤ꯫ ꯑꯁꯨꯝꯅ ꯃꯍꯥꯛꯅ ꯆꯦꯟꯈ꯭ꯔꯕ ꯃꯇꯨꯡꯗ ꯑꯃꯥꯏꯕ ꯈꯣꯃꯩꯗ ꯍꯌꯦꯡ ꯀꯣꯔꯧ ꯅꯣꯡꯖꯥꯗ ꯈꯝꯂꯥꯡꯕ ꯑꯩꯕꯨ ꯏꯔꯥꯠ ꯊꯧꯅꯤ ꯇꯧꯗꯨꯅ ꯂꯥꯏ ꯌꯥꯀꯥꯏꯌꯨ, ꯑꯩꯅ ꯅꯈꯣꯏꯒꯤ ꯃꯇꯦꯡ ꯄꯥꯡꯒꯦꯀꯣ꯫ ꯅꯈꯣꯏꯅ ꯑꯩꯕꯨ ꯌꯥꯀꯥꯏꯔꯛꯇ꯭ꯔꯕꯗꯤ ꯑꯩꯅ ꯅꯈꯣꯏꯗ ꯇꯦꯡꯕꯥꯡꯕ ꯌꯥꯔꯣꯏꯗꯧꯔꯤ꯫ ꯑꯁꯨꯝꯅ ꯍꯥꯏꯔꯝꯃꯒ ꯃꯥꯡꯈ꯭ꯔꯦ꯫ ꯋꯥꯐꯝ ꯑꯗꯨ ꯂꯩꯀꯥꯏ ꯑꯗꯨꯒꯤ ꯑꯍꯜ ꯂꯃꯟꯁꯤꯡꯗ ꯑꯃꯥꯏꯕ ꯈꯣꯃꯩꯅ ꯋꯥꯐꯝ ꯄꯨꯝꯅꯃꯛ ꯇꯝꯈꯤ꯫ ꯃꯁꯤꯗꯒꯤ ꯈꯨꯟꯖꯥ ꯃꯌꯥꯝꯅ ꯂꯥꯏꯅꯤꯡꯊꯧ ꯈꯝꯂꯥꯡꯕꯕꯨ ꯌꯥꯀꯥꯏꯔꯣꯟ ꯁꯛꯇꯨꯅ ꯌꯥꯀꯥꯏꯗꯨꯅ ꯃꯇꯦꯡ ꯅꯤꯈꯤ꯫ ꯃꯁꯤꯗꯒꯤ ꯂꯥꯏꯅꯤꯡꯊꯧ ꯈꯝꯂꯥꯡꯕꯅ ꯉꯔꯥꯡ ꯌꯥꯅꯈꯤꯕ ꯋꯥꯐꯝ ꯑꯗꯨꯗ ꯈꯝꯕꯤ ꯃꯩꯇ꯭ꯔꯦꯡ ꯃꯩꯖꯥꯎ ꯍꯧꯒꯠꯂꯨ, ꯑꯗꯨꯒ ꯑꯃꯥꯏꯕ ꯀꯩꯔꯦꯟꯖꯥꯎꯒꯤ ꯃꯥꯅ ꯁꯦꯠꯅ ꯏꯟꯅꯕ ꯐꯤ ꯑꯃ ꯂꯪꯁꯤꯟꯗꯨꯅ ꯂꯥꯏꯁꯣꯟ ꯇꯤꯟꯁꯣꯟ ꯇꯧꯒꯗꯕꯅꯤ ꯍꯥꯏꯅ ꯍꯥꯏꯔꯛꯑꯒ ꯑꯃꯥꯏꯕ ꯈꯣꯃꯩꯒꯤ ꯃꯁꯥꯗ ꯂꯥꯏꯅꯤꯡꯊꯧ ꯈꯝꯂꯥꯡꯕꯕꯨ ꯁꯥꯗꯣꯡꯈ꯭ꯔꯦ꯫ ꯃꯥꯅ ꯍꯥꯏꯔꯝꯕꯒꯤ ꯃꯇꯨꯡ ꯏꯟꯅ ꯑꯃꯥꯏꯕ ꯈꯣꯃꯩ ꯑꯃꯗꯤ ꯀꯩꯔꯦꯟꯖꯥꯎ ꯃꯈꯣꯏ ꯑꯅꯤꯅ ꯐꯨꯅꯈꯤꯕ ꯃꯐꯝ ꯑꯗꯨꯗ ꯃꯩ ꯍꯧꯒꯠꯇꯨꯅ ꯃꯩ ꯊꯥꯈꯤ꯫ ꯃꯗꯨꯗ ꯑꯃꯥꯏꯕ ꯀꯩꯔꯦꯟꯖꯥꯎꯒꯤ ꯐꯤ ꯂꯪꯁꯤꯟꯗꯨꯅ ꯂꯥꯏꯅꯤꯡꯊꯧ ꯈꯝꯂꯥꯡꯕ ꯁꯥꯗꯣꯡꯈ꯭ꯔꯕ ꯈꯣꯃꯩꯅ ꯂꯥꯏꯁꯣꯟ ꯀꯌꯥ ꯁꯣꯟꯕ ꯍꯧꯔꯛꯏ꯫ ꯃꯁꯤꯗꯒꯤ ꯀꯩꯔꯦꯟꯖꯥꯎꯗꯨ ꯀꯔꯣꯝꯗꯒꯤꯅꯣ ꯈꯪꯍꯧꯗꯅ ꯃꯩ ꯑꯗꯨꯕꯨ ꯃꯨꯊꯠꯅꯕ ꯀꯟꯅ ꯍꯣꯠꯅꯔꯛꯏ, ꯑꯗꯨꯕꯨ ꯉꯝꯈꯤꯗꯦ꯫ ꯃꯁꯤꯗꯒꯤ ꯑꯃꯥꯏꯕ ꯀꯩꯔꯦꯟꯖꯥꯎꯒꯤ ꯃꯊ꯭ꯋꯥꯏ ꯑꯣꯏꯔꯤꯕ ꯐꯤ ꯑꯗꯨ ꯃꯟꯇ꯭ꯔ ꯀꯌꯥ ꯁꯣꯟꯗꯨꯅ ꯃꯩ ꯊꯥꯕꯗꯒꯤ ꯑꯣꯟꯅ ꯊꯣꯏꯅ ꯂꯩꯃꯥꯏꯗ ꯊꯔꯣ ꯊꯔꯣ ꯑꯣꯜꯂꯝꯂꯒ ꯌꯥꯏꯕꯤ ꯃꯥꯡꯈꯤ꯫ ꯊꯋꯥꯏ ꯌꯥꯎꯗ꯭ꯔꯕ ꯀꯩꯔꯦꯟꯖꯥꯎ ꯍꯛꯆꯥꯡ ꯄꯣꯂꯥꯡ ꯑꯗꯨ ꯇꯨꯝꯅ ꯃꯩ ꯊꯥꯈꯤ꯫ ꯑꯁꯨꯝꯅ ꯑꯩꯈꯣꯏ ꯉꯁꯤ ꯐꯥꯎꯕ ꯀꯔꯤꯝꯇ ꯇꯧꯗꯅ ꯂꯩꯔꯛꯄꯅꯤ, ꯑꯗꯨꯕꯨ ꯉꯁꯤꯗꯤ ꯑꯃꯨꯛ ꯅꯧꯍꯧꯅꯅ ꯇꯧꯔꯛꯂꯦ꯫ ꯀꯔꯤ ꯊꯣꯛꯂꯒꯕ? ꯑꯁꯨꯝꯅ ꯍꯥꯏꯅꯔꯤꯉꯩ ꯃꯇꯝ ꯑꯗꯨꯗ ꯂꯩꯀꯥꯏ ꯈꯨꯟ ꯑꯗꯨꯒꯤ ꯂꯩꯔꯛ ꯈꯨꯜꯂꯛ ꯈꯨꯗꯤꯡꯃꯛꯇ ꯁꯒꯣꯜ ꯊꯧꯕꯒꯤ ꯈꯣꯟꯖꯦꯜ, ꯃꯤꯁꯤꯡꯅ ꯁꯂꯨꯞ ꯁꯂꯨꯞ ꯆꯠꯄ, ꯂꯥꯎ ꯈꯣꯡꯕ, ꯃꯥꯡꯂꯦ ꯃꯥꯡꯂꯦ ꯍꯥꯏꯅ ꯂꯥꯎꯅꯕꯒꯤ ꯈꯣꯟꯖꯦꯜ ꯀꯌꯥ ꯇꯥꯔꯛꯏ꯫ ꯂꯩꯔꯤꯕ ꯃꯌꯥꯝꯗꯨ ꯀꯣꯏꯂꯩ ꯂꯩꯗꯨꯅ ꯌꯦꯡꯉꯤ꯫ ꯃꯇꯝ ꯑꯁꯤꯗ ꯑꯃꯥꯏꯕ ꯑꯍꯟ ꯑꯗꯨꯅ ꯍꯥꯏꯔꯛꯏ, "ꯃꯌꯥꯝ ꯄꯨꯝꯅꯃꯛ ꯌꯨꯝ ꯌꯨꯝꯗ ꯍꯟꯅꯔꯁꯤ꯫ ꯍꯌꯦꯡ ꯀꯣꯔꯧ ꯉꯥꯜꯂꯒ ꯑꯃꯨꯛ ꯋꯥꯇꯥꯟꯅꯔꯁꯤ꯫ ꯍꯧꯖꯤꯛꯇꯤ ꯃꯇꯝ ꯑꯁꯦ ꯌꯥꯝꯅꯁꯨ ꯊꯦꯡꯂꯦ, ꯃꯌꯥꯝ ꯍꯟꯅꯔꯁꯦ꯫" ꯑꯁꯨꯝꯅ ꯍꯥꯏꯔꯛꯄꯗꯒꯤ ꯃꯌꯥꯝ ꯑꯗꯨ ꯃꯥꯒꯤ ꯃꯥꯒꯤ ꯃꯌꯨꯝꯗ ꯍꯟꯅꯕꯒꯤ ꯃꯔꯤ ꯃꯔꯤ ꯆꯠꯅꯈꯤ꯫ ꯃꯇꯝ ꯑꯁꯤꯗ ꯑꯃꯥꯏꯕ ꯑꯍꯟ ꯑꯗꯨꯅ ꯇꯨꯡꯂꯣꯝꯗꯒꯤ ꯌꯦꯡꯕꯗ ꯆꯠꯂꯤꯕ ꯃꯌꯥꯝ ꯑꯗꯨꯒꯤ ꯃꯔꯛꯇ ꯅꯤꯄꯥ ꯑꯃꯒꯤ ꯃꯇꯨꯡꯗ ꯑꯃꯨꯕ ꯑꯅꯤꯈꯛ ꯃꯇꯨꯡ ꯏꯟꯅꯗꯨꯅ ꯆꯠꯈꯤ꯫ ꯍꯥꯏꯔꯤꯕ ꯅꯨꯄꯥ ꯑꯗꯨ ꯑꯇꯩ ꯀꯅꯥꯁꯨ ꯅꯠꯇꯦ, ꯑꯃꯥꯏꯕ ꯑꯕꯤꯛꯅꯤ꯫ ꯑꯗꯨꯕꯨ ꯑꯃꯥꯏꯕ ꯑꯍꯟ ꯑꯗꯨꯅꯗꯤ ꯑꯃꯝꯕ ꯃꯔꯛ ꯑꯣꯏꯕꯅꯤꯅ ꯀꯅꯥꯅꯣ ꯍꯥꯏꯕ ꯈꯪꯈꯤꯗꯦ꯫ ꯑꯁꯨꯝꯅ ꯍꯧꯈꯤꯗꯨꯅ ꯃꯊꯪꯒꯤ ꯅꯣꯡ ꯉꯥꯜꯂꯦ꯫ ꯃꯇꯝ ꯑꯁꯤꯗ ꯑꯃꯥꯏꯕ ꯑꯕꯤꯛꯀꯤ ꯅꯨꯄꯤꯅ ꯁꯨꯃꯥꯡꯗꯒꯤ ꯌꯥ ꯌꯥ ꯂꯥꯡꯗꯨꯅ ꯆꯪꯉꯛꯏ꯫ ꯑꯕꯤꯛꯀꯤ ꯅꯨꯄꯤꯅ ꯍꯥꯏꯔꯛꯏ, "ꯀꯔꯤ ꯃꯇꯧꯅꯣ ꯇꯧꯔꯤꯁꯤꯕꯣ? ꯏꯃꯥꯅ ꯍꯦꯛ ꯄꯣꯛꯄꯗꯒꯤ ꯎꯖꯔꯛꯇꯦ ꯑꯁꯤꯒꯨꯝꯕ ꯃꯇꯧ ꯑꯁꯤꯗꯤ꯫ ꯂꯩꯕꯥꯛ ꯑꯁꯤꯗ ꯃꯤ ꯑꯃꯠꯇ ꯂꯩꯕ ꯉꯝꯂꯣꯏꯗꯧꯔꯤ ꯀꯔꯝꯅꯣ?" ꯃꯥꯒꯤ ꯅꯨꯄꯤꯅ ꯉꯥꯡ ꯉꯥꯡꯗꯨꯅ ꯆꯪꯉꯛꯄꯗꯨꯗ ꯑꯃꯥꯏꯕ ꯑꯕꯤꯛꯅ ꯈꯪꯗꯕ ꯁꯥꯔꯒ ꯍꯪꯉꯤ, "ꯍꯥꯏ, ꯀꯩꯗꯧꯔꯒꯦꯅꯦ ꯅꯪꯕꯣ? ꯀꯔꯤꯅꯣ ꯎꯔꯥꯎ ꯊꯔꯥꯎꯔꯤꯗꯨꯕꯣ? ꯑꯌꯨꯛꯁꯤꯗ ꯀ꯭ꯋꯥꯛ ꯁꯥꯔꯤꯕ꯭ꯔꯥ ꯅꯪꯕꯣ?" ꯃꯁꯤꯗ ꯃꯥꯒꯤ ꯅꯨꯄꯤꯅ ꯈꯨꯝꯃꯛꯏ, "ꯍꯣ, ꯑꯗꯨꯕꯨꯔꯣ, ꯑꯩꯈꯣꯏꯒꯤ ꯃꯃꯥꯡꯗ ꯆꯦꯜꯂꯤꯕ ꯇꯨꯔꯦꯜ ꯑꯁꯦ ꯇꯪꯈꯥꯏ ꯈꯔ ꯍꯦꯟꯅ ꯀꯪꯍꯧꯔꯦ꯫ ꯀꯔꯤ ꯃꯇꯧꯅꯣ ꯑꯁꯤꯕꯣ? ꯅꯠꯇꯦ, ꯃꯁꯤꯅ ꯑꯁꯨꯝ ꯀꯪꯈ꯭ꯔꯗꯤ ꯑꯩꯈꯣꯏ ꯀꯔꯥꯏꯗꯒꯤ ꯏꯁꯤꯡ ꯊꯛꯀꯅꯤ?" ꯑꯁꯨꯝꯅ ꯍꯥꯏꯔꯛꯄꯗꯨꯗ ꯑꯕꯤꯛꯅ ꯍꯥꯏꯔꯛꯏ, "ꯍꯥꯏ ꯃꯃꯥ, ꯀꯪꯖꯁꯅꯨꯅꯦ, ꯃꯁꯤꯅ ꯀꯪꯂꯕꯗꯤ ꯑꯩꯈꯣꯏ ꯁꯦꯟ ꯐꯪꯒꯗꯧꯔꯤꯕꯅꯤꯅꯦ꯫" ꯑꯁꯨꯝꯅ ꯍꯥꯏꯔꯛꯄꯗꯨꯗ ꯑꯕꯤꯛꯀꯤ ꯅꯨꯄꯤꯅ ꯌꯥꯝꯅ ꯉꯛꯅ ꯍꯥꯏꯔꯛꯏ, "ꯑꯦ, ꯇꯨꯔꯦꯜꯒꯤ ꯏꯁꯤꯡ ꯀꯪꯂꯒ ꯀꯃꯥꯏꯅ ꯏꯁꯤꯡ ꯐꯪꯒꯗꯧꯔꯤꯅꯣ?" ꯑꯕꯤꯛꯅ ꯍꯥꯏꯔꯛꯏ, "ꯍꯥꯏ ꯑꯄꯪꯕꯤ, ꯑꯩ ꯇꯧꯒꯦ ꯌꯦꯡꯉꯨ, ꯑꯗꯨꯕꯨ ꯅꯪ ꯑꯩꯅ ꯇꯧꯒꯗꯧꯔꯤꯕꯁꯤꯡ ꯑꯁꯦ ꯀꯅꯥꯃꯠꯇꯗꯤ ꯍꯥꯏꯗꯣꯛꯄ ꯌꯥꯔꯣꯏꯀꯣ" ꯍꯥꯏꯅ ꯍꯥꯏꯔꯛꯑꯒ ꯑꯃꯥꯏꯕ ꯑꯕꯤꯛꯅ ꯈꯨꯖꯥꯏ ꯃꯆꯥꯃꯨꯛ ꯆꯥꯎꯕ ꯒꯣꯠ ꯆꯐꯨ ꯑꯃ ꯄꯨꯊꯣꯔꯛꯂꯒ ꯃꯥꯒꯤ ꯅꯨꯄꯤꯒꯤ ꯃꯃꯥꯡꯗ ꯂꯦꯞꯄ ꯂꯩꯇꯅ ꯏꯁꯤꯡ ꯍꯩꯊꯔꯛꯏ꯫ ꯃꯁꯤꯗꯒꯤ ꯑꯃꯨꯛ ꯂꯩꯃꯥꯏꯗ ꯄꯨꯡꯂꯨꯞ ꯂꯨꯞꯄ ꯃꯈꯩ ꯇꯥꯔꯤꯕ ꯏꯁꯤꯡ ꯃꯌꯥꯝ ꯑꯗꯨ ꯂꯣꯏꯅ ꯑꯃꯨꯛ ꯆꯐꯨ ꯑꯗꯨꯗ ꯍꯥꯞꯆꯤꯟꯈꯤ꯫ ꯂꯩꯃꯥꯏ ꯑꯗꯨꯗ ꯏꯁꯤꯡ ꯍꯩꯗꯣꯛꯈꯤꯕꯒꯤ ꯈꯨꯗꯝ ꯐꯥꯎꯕ ꯂꯩꯈꯤꯗꯦ꯫ ꯃꯁꯤꯗꯒꯤ ꯑꯕꯤꯛꯅ ꯃꯈꯥ ꯇꯥꯔꯛꯏ, "ꯎꯔꯦꯗꯅ ꯅꯪ, ꯑꯩꯅ ꯇꯧꯕ ꯉꯝꯕꯁꯦ꯫ ꯂꯩꯔꯝꯃꯨ, ꯑꯩ ꯊꯣꯡꯒꯥꯜꯗ ꯊꯣꯛꯇꯨꯅ ꯃꯌꯥꯝ ꯀꯔꯤ ꯀꯔꯤ ꯍꯥꯏꯅꯕ ꯍꯥꯏꯕꯗꯣ ꯇꯥꯔꯨꯈꯤꯒꯦ꯫" ꯑꯁꯨꯝꯅ ꯍꯥꯏꯔꯝꯃꯒ ꯑꯕꯤꯛ ꯊꯣꯡꯒꯥꯜ ꯊꯣꯛꯈꯤ꯫ ꯑꯗꯨꯒ ꯑꯕꯤꯛꯀꯤ ꯅꯨꯄꯤꯅ ꯌꯥꯝꯅ ꯉꯛꯅ, ꯌꯥꯝꯅ ꯀꯤꯅ ꯑꯕꯤꯛꯄꯨ ꯌꯦꯡꯗꯨꯅ ꯂꯩꯍꯧꯏ꯫ ꯑꯕꯤꯛꯅ ꯊꯣꯡꯒꯥꯜ ꯌꯧꯔꯛꯄꯗ ꯈꯨꯟꯖꯥ ꯃꯌꯥꯝ ꯑꯃꯅ ꯇꯨꯔꯦꯜꯒꯤ ꯇꯣꯔꯕꯥꯟ ꯇꯣꯔꯕꯥꯟꯗ ꯂꯦꯞꯇꯨꯅ ꯉꯔꯪ ꯉꯔꯪ ꯋꯥ ꯇꯥꯅꯔꯝꯃꯤ꯫ ꯃꯁꯤꯗꯒꯤ ꯇꯨꯔꯦꯜ ꯃꯄꯥꯟ ꯑꯗꯨꯗ ꯂꯩꯅꯔꯤꯕ ꯃꯌꯥꯝ ꯑꯗꯨꯅ ꯑꯃꯥꯏꯕ ꯑꯕꯤꯛ ꯎꯕꯗ ꯆꯦꯟꯁꯤꯜꯂꯛꯇꯨꯅ ꯍꯥꯏꯔꯛꯏ, "ꯑꯣꯖꯥ ꯃꯥꯏꯕ, ꯑꯣꯖꯥꯁꯨ ꯑꯃꯥꯏꯕ ꯑꯃ ꯑꯣꯏꯔꯤꯕꯅꯤꯅ ꯈꯔꯗꯤ ꯈꯪꯂꯝꯒꯅꯤ꯫ ꯇꯧꯔꯤꯕ ꯃꯇꯧ ꯑꯁꯤꯕꯨ ꯀꯔꯤꯅꯣ? ꯇꯨꯔꯦꯜꯒꯤ ꯏꯁꯤꯡ ꯑꯁꯤ ꯂꯦꯞꯇꯅ ꯑꯁꯨꯝ ꯑꯁꯨꯝ ꯀꯪꯊꯔꯛꯂꯦ꯫ ꯃꯁꯤꯕꯨ ꯀꯔꯝꯅ ꯊꯤꯡꯍꯧꯒꯅꯤ? ꯀꯔꯤꯒꯨꯝꯕ ꯃꯁꯤꯅ ꯀꯪꯈ꯭ꯔꯕꯗꯤ ꯂꯩꯕꯥꯛ ꯑꯁꯤ ꯂꯩꯕ ꯉꯝꯂꯔꯣꯏ꯫ ꯃꯁꯤꯗꯒꯤ ꯑꯃꯥꯏꯕ ꯑꯕꯤꯛꯅ ꯍꯥꯏꯔꯛꯏ, "ꯃꯁꯤꯗꯤ ꯑꯩꯅ ꯁꯨꯝ ꯈꯟꯕꯗ ꯋꯥꯡꯕ꯭ꯔꯦꯟ ꯏꯄꯥꯕꯨ ꯑꯃꯨꯛꯇꯪ ꯄꯨꯅꯦꯝꯖꯔꯕꯗꯤ ꯂꯩꯕꯥꯛꯀꯤ ꯑꯋꯥꯕ ꯀꯣꯛꯀꯗ꯭ꯔꯥ ꯈꯜꯂꯤ꯫ ꯑꯗꯨꯕꯨ ꯂꯨꯔꯤꯕꯗꯤ ꯋꯥꯡꯕ꯭ꯔꯦꯟ ꯈꯨꯔꯨꯝꯕꯗ ꯁꯅꯥ ꯈꯥꯡꯉꯦꯟ 18 ꯆꯪꯒꯅꯤ꯫ ꯃꯁꯤꯅꯤ ꯈ꯭ꯋꯥꯏꯗꯒꯤ ꯂꯨꯔꯤꯕꯁꯦ꯫" ꯑꯃꯥꯏꯕ ꯑꯕꯤꯛꯀꯤ ꯋꯥ ꯇꯥꯕꯗ ꯃꯌꯥꯝꯗꯨ ꯇꯨꯃꯤꯟ ꯇꯨꯃꯤꯟ ꯂꯩꯅꯩ꯫ ꯃꯁꯤꯗꯒꯤ ꯉꯁꯥꯏꯗꯒꯤ ꯑꯕꯤꯛꯅ ꯉꯥꯡꯕ ꯇꯥꯔꯤꯕ ꯑꯃꯥꯏꯕꯁꯤꯡ ꯑꯗꯨꯒꯤ ꯃꯔꯛꯇꯒꯤ ꯉꯔꯥꯡꯒꯤ ꯑꯃꯥꯏꯕ ꯑꯍꯟ ꯑꯗꯨꯅ ꯍꯥꯏꯔꯛꯏ, "ꯏꯕꯨꯡꯉꯣ ꯑꯕꯤꯛ, ꯋꯥꯡꯕ꯭ꯔꯦꯟ ꯏꯄꯥ ꯄꯨꯅꯦꯝꯖꯕꯗꯕꯨ ꯀꯔꯤꯒꯤ ꯁꯅꯥ ꯑꯗꯨꯛ ꯌꯥꯝꯅ ꯆꯪꯒꯗꯧꯔꯤꯕꯅꯣ? ꯂꯥꯏ ꯈꯨꯔꯨꯝꯕ ꯂꯣꯏꯔꯒ ꯃꯁꯥ ꯃꯁꯥꯗ ꯑꯃꯨꯛ ꯄꯤꯈꯤꯒꯗꯕ꯭ꯔꯥ?" ꯑꯁꯨꯝꯅ ꯍꯪꯉꯛꯄ ꯑꯗꯨꯗ ꯑꯃꯥꯏꯕ ꯑꯕꯤꯛꯅ ꯍꯥꯏꯔꯛꯏ, "ꯁꯅꯥꯁꯤꯡ ꯑꯗꯨꯗꯤ ꯂꯥꯏꯖ ꯏꯔꯣꯟꯅꯨꯡꯗ ꯊꯥꯗꯈ꯭ꯔꯒꯗꯕꯅꯤ꯫ ꯀꯅꯥ ꯑꯃꯠꯇꯅ ꯃꯗꯨ ꯈꯨꯟꯗꯨꯅ ꯁꯤꯖꯤꯟꯅꯕ ꯌꯥꯔꯣꯏ꯫" ꯃꯁꯤꯗꯒꯤ ꯈꯨꯟꯖꯥ ꯃꯌꯥꯝꯗꯨꯅ ꯍꯥꯏꯔꯛꯏ, "ꯀꯔꯤ ꯋꯥꯅꯣꯗ ꯑꯃꯥꯏꯕ ꯑꯕꯤꯛ? ꯂꯥꯏ ꯈꯨꯔꯨꯝꯕꯗꯨꯕꯨ ꯁꯅꯥ ꯑꯗꯨꯛ ꯌꯥꯝꯅ ꯆꯪꯕ ꯑꯩꯈꯣꯏ ꯊꯦꯡꯅꯔꯛꯇꯦ" ꯍꯥꯏꯅ ꯍꯥꯏꯔꯛꯄꯗꯒꯤ ꯑꯕꯤꯛꯇꯨ ꯏꯀꯥꯏꯔꯦ, ꯑꯗꯨꯒ ꯁꯥꯎꯁꯨ ꯌꯥꯝꯅ ꯁꯥꯎꯅꯤꯡꯏ꯫ ꯃꯁꯤꯗꯒꯤ ꯑꯕꯤꯛꯅ ꯍꯥꯏꯔꯛꯏ, "ꯐꯔꯦ, ꯑꯗꯨꯗꯤ ꯃꯌꯥꯝꯅ ꯊꯣꯛꯄ ꯐꯅꯅꯕ ꯇꯧꯖꯍꯧꯔꯣ" ꯍꯥꯏꯔꯝꯃꯒ ꯃꯌꯨꯝ ꯆꯪꯈ꯭ꯔꯦ꯫ ꯃꯇꯝ ꯑꯁꯤꯗ ꯑꯃꯥꯏꯕ ꯑꯍꯟ ꯑꯗꯨꯅ ꯑꯕꯤꯛꯀꯤ ꯇꯨꯡꯗ ꯃꯟꯇ꯭ꯔ ꯈꯔ ꯁꯣꯜꯂꯒ ꯌꯦꯡꯕꯗ ꯑꯕꯤꯛꯀꯤ ꯇꯨꯡꯗ ꯑꯃꯨꯕ ꯂꯥꯏ ꯑꯅꯤ ꯏꯟꯅꯗꯨꯅ ꯆꯠꯈꯤ꯫ ꯑꯃꯥꯏꯕ ꯑꯍꯟ ꯑꯗꯨꯅ ꯈꯪꯏ ꯃꯗꯨꯗꯤ ꯑꯕꯤꯛꯁꯤ ꯃꯃꯥꯡꯗ ꯁꯤꯈꯤꯕ ꯑꯃꯥꯏꯕ ꯀꯩꯔꯦꯟꯖꯥꯎꯒ ꯃꯥꯟꯅꯔꯛꯀꯗꯧꯔꯤ ꯍꯥꯏꯕꯁꯦ꯫ ꯑꯕꯤꯛꯅꯁꯨ ꯑꯃꯥꯏꯕ ꯑꯍꯟ ꯑꯗꯨꯅ ꯃꯥꯒꯤ ꯃꯔꯝꯗ ꯈꯔ ꯈꯪꯏ ꯍꯥꯏꯕꯁꯤ ꯈꯪꯈ꯭ꯔꯦ꯫ ꯑꯁꯨꯝꯅ ꯃꯇꯝꯗꯨ ꯍꯧꯈ꯭ꯔꯦ꯫ ꯈꯨꯟꯖꯥ ꯃꯌꯥꯝ ꯑꯗꯨꯁꯨ ꯃꯥꯒꯤ ꯃꯥꯒꯤ ꯌꯨꯝ ꯌꯨꯝꯗ ꯆꯪꯅꯈ꯭ꯔꯦ꯫ ꯑꯗꯨꯕꯨ ꯃꯌꯥꯝꯗꯨ ꯀꯔꯤ ꯊꯣꯛꯂꯒꯕ ꯍꯥꯏꯗꯨꯅ ꯄꯥꯈꯠꯅꯈꯤ꯫ ꯃꯁꯤꯗꯒꯤ ꯑꯃꯥꯏꯕ ꯑꯕꯤꯛꯅ ꯅꯨꯃꯤꯗꯥꯡ ꯑꯃ ꯑꯃꯥꯏꯕ ꯑꯍꯟ ꯑꯗꯨꯒꯤ ꯃꯅꯥꯛꯇ ꯂꯥꯛꯇꯨꯅ ꯍꯥꯏꯔꯛꯏ, "ꯑꯣꯖꯥ ꯃꯥꯏꯕ, ꯑꯩꯅ ꯇꯧꯔꯤꯕ ꯊꯕꯛ ꯑꯁꯤ ꯅꯪꯁꯨ ꯈꯪꯏ ꯍꯥꯏꯕ ꯑꯩ ꯈꯪꯏ꯫ ꯑꯗꯨꯕꯨ ꯑꯩꯒꯤ ꯊꯕꯛ ꯑꯁꯤꯗ ꯑꯌꯦꯠꯄꯗꯤ ꯄꯤꯔꯛꯀꯅꯨ꯫ ꯀꯔꯤꯒꯨꯝꯕ ꯄꯤꯔꯛꯑꯕꯗꯤ ꯑꯐꯕ ꯑꯣꯏꯔꯣꯏ" ꯍꯥꯏꯅ ꯍꯥꯏꯔꯛꯏ꯫ ꯃꯁꯤꯗ ꯑꯃꯥꯏꯕ ꯑꯍꯟ ꯑꯗꯨꯅ ꯍꯥꯏꯔꯛꯏ, "ꯏꯕꯨꯡꯉꯣ ꯑꯕꯤꯛ, ꯅꯪꯅ ꯇꯧꯔꯤꯕꯗꯣ ꯌꯥꯝꯅ ꯐꯠꯇꯦ, ꯇꯧꯒꯅꯨ꯫ ꯅꯪꯅ ꯃꯗꯨ ꯑꯁꯨꯝ ꯇꯧꯔꯕꯗꯤ ꯑꯩꯅ ꯂꯩꯀꯥꯏ ꯂꯩꯔꯤꯕ ꯑꯁꯤꯗ ꯇꯥꯛꯀꯅꯤ꯫" ꯃꯁꯤꯗꯒꯤ ꯑꯕꯤꯛꯅ ꯍꯥꯏꯔꯛꯏ, "ꯅꯪꯅ ꯂꯩꯀꯥꯏ ꯇꯥꯛꯇ꯭ꯔꯤꯉꯩ ꯑꯩꯅ ꯍꯥꯟꯅ ꯍꯥꯠꯀꯅꯤ" ꯍꯥꯏꯅ ꯍꯥꯏꯔꯝꯃꯒ ꯑꯕꯤꯛ ꯃꯌꯨꯝꯗ ꯆꯠꯈ꯭ꯔꯦ꯫ ꯋꯥꯔꯤ ꯑꯁꯤꯒꯤ ꯑꯅꯤꯁꯨꯕ ꯁꯔꯨꯛ ꯃꯇꯥꯡ ꯑꯁꯤꯗ ꯂꯣꯏꯖꯔꯦ꯫ ꯑꯃꯥꯏꯕ ꯑꯕꯤꯛꯅ ꯀꯔꯤ ꯀꯔꯝꯕ ꯊꯕꯛ ꯆꯠꯊꯔꯛꯄ ꯍꯥꯏꯕꯗꯨ ꯃꯊꯪꯒꯤ ꯑꯍꯨꯝꯁꯨꯕ ꯇꯥꯡꯀꯛꯇ ꯈꯪꯃꯤꯟꯅꯔꯁꯤ꯫ ꯄꯨꯝꯅꯃꯛꯄꯨ ꯑꯔꯣꯏꯕꯗ ꯈꯨꯔꯨꯝꯖꯔꯤ꯫